ꯑꯍꯥꯟꯕꯃꯛꯇꯗ ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯃꯥ ꯉꯥꯁꯦꯞꯄꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯇꯣꯝꯆꯧꯒꯤ ꯃꯆꯥꯅꯨꯄꯤ 3 ꯄꯣꯛꯂꯝꯃꯤ꯫ ꯃꯆꯥꯅꯨꯄꯤ ꯑꯍꯜꯒꯤ ꯃꯤꯡꯅ ꯊꯣꯏꯅꯨ ꯍꯥꯏꯅ ꯀꯧꯔꯝꯃꯤ꯫ ꯑꯗꯨꯒ ꯃꯆꯥꯅꯨꯄꯤ ꯌꯥꯏꯃꯒꯤ ꯃꯤꯡꯅ ꯊꯝꯕꯥꯜ ꯍꯥꯏꯅ ꯀꯧꯔꯝꯃꯤ꯫ ꯑꯗꯨꯒ ꯃꯆꯥꯅꯨꯄꯤ ꯑꯇꯣꯝꯕꯤꯒꯤ ꯃꯤꯡꯅ ꯊꯣꯏꯕꯤꯆꯥ ꯍꯥꯏꯅ ꯀꯧꯔꯝꯃꯤ꯫ ꯇꯣꯝꯆꯧꯒꯤ ꯂꯣꯏꯅꯕꯤ ꯃꯤꯃꯤꯆꯥ ꯂꯥꯏꯑꯣꯡ ꯈꯪꯗꯕ ꯂꯩꯅꯥ ꯑꯃꯅ ꯅꯥꯗꯨꯅ ꯇꯥꯏꯕꯪꯄꯥꯜ ꯊꯥꯗꯣꯛꯈꯤꯔꯝꯃꯤ꯫ ꯇꯣꯝꯆꯧ ꯃꯆꯥꯅꯨꯄꯤ 3ꯕꯨ ꯃꯃꯥꯒꯤ ꯑꯋꯥꯠꯄ ꯂꯩꯍꯜꯂꯝꯗꯦ꯫ ꯃꯆꯥꯅꯨꯄꯤ 3ꯕꯨ ꯌꯥꯝꯅ ꯂꯨꯅ ꯇꯧꯔꯝꯃꯤ꯫ ꯑꯗꯨꯕꯨ ꯊꯣꯏꯅꯨꯒ ꯊꯝꯕꯥꯜꯒꯗꯤ ꯃꯕꯨꯛ ꯌꯥꯝꯅ ꯐꯠꯂꯝꯗꯦ꯫ ꯃꯁꯥꯒꯤꯗ ꯈꯟꯕ ꯃꯤꯑꯣꯏꯅꯤ꯫ ꯃꯤꯒꯤ ꯃꯇꯦꯡꯁꯨ ꯄꯥꯡꯂꯝꯗꯦ꯫ ꯊꯕꯛ ꯌꯥꯝꯅ ꯁꯨꯅꯤꯡꯂꯝꯗꯦ꯫ ꯅꯨꯃꯤꯠ ꯆꯨꯞꯄ ꯀꯣꯏꯕꯒ ꯂꯥꯡꯕꯒ ꯇꯧꯗꯨꯅ ꯑꯗꯨꯃꯛ ꯂꯩꯔꯝꯃꯤ꯫ ꯑꯗꯨꯒ ꯊꯣꯏꯕꯤꯆꯥꯗꯤ ꯃꯆꯦ ꯑꯅꯤꯒ ꯌꯥꯝꯅ ꯈꯦꯟꯅꯩ꯫ ꯃꯤꯒꯤ ꯑꯋꯥꯕ ꯎꯕ ꯌꯥꯗꯦ꯫ ꯃꯤꯒꯤ ꯃꯇꯦꯡꯁꯨ ꯌꯥꯝꯅ ꯄꯥꯡꯂꯝꯃꯤ꯫ ꯃꯁꯛꯁꯨ ꯃꯆꯦ ꯑꯅꯤꯗꯒꯤ ꯊꯣꯏꯕꯤꯆꯥꯅ ꯍꯦꯟꯅ ꯐꯖꯔꯝꯃꯤ꯫ ꯊꯣꯏꯕꯤꯆꯥ ꯂꯥꯏꯁꯨ ꯌꯥꯝꯅ ꯅꯤꯡꯂꯝꯃꯤ꯫ ꯂꯩꯀꯥꯏꯒꯤ ꯃꯤꯅꯁꯨ ꯊꯣꯏꯕꯤꯆꯥꯕꯨꯗꯤ ꯌꯥꯝꯅ ꯅꯨꯡꯁꯤꯕꯤꯔꯝꯃꯤ꯫ ꯑꯗꯨꯒ ꯃꯆꯦ ꯑꯅꯤꯗꯨꯗꯤ ꯅꯨꯡꯁꯤꯔꯝꯗꯦ꯫ ꯃꯆꯦ ꯑꯅꯤꯗꯨꯗꯤ ꯐꯠꯇꯕ ꯃꯥꯟꯅꯕꯅꯤꯅ ꯋꯥꯈꯜꯁꯨ ꯃꯥꯟꯅꯩ꯫ ꯑꯗꯨꯒ ꯊꯣꯏꯕꯤꯆꯥꯒꯗꯤ ꯃꯥꯟꯅꯔꯝꯗꯦ꯫ ꯑꯗꯨꯅ ꯊꯣꯏꯕꯤꯆꯥꯕꯨ ꯃꯆꯦ ꯑꯅꯤꯅ ꯏꯟꯊꯤ ꯅꯨꯡꯉꯥꯏꯅ ꯇꯧꯕꯤꯔꯝꯗꯦ꯫ ꯏꯃꯨꯡꯒꯤ ꯊꯕꯛꯁꯨ ꯊꯣꯏꯕꯤꯆꯥꯅ ꯂꯣꯏꯅ ꯇꯧꯍꯜꯂꯝꯃꯤ꯫ ꯏꯃꯨꯡꯒꯤ ꯊꯕꯛ ꯈꯛꯇ ꯅꯠꯇꯅ ꯃꯈꯣꯏ ꯑꯅꯤꯒꯤ ꯐꯤꯔꯣꯜꯁꯨ ꯊꯣꯏꯕꯤꯆꯥꯗ ꯁꯨꯍꯜꯂꯝꯃꯤ꯫ ꯊꯣꯏꯕꯤꯆꯥ ꯆꯥꯛꯈꯨꯝꯗ ꯆꯥꯛ ꯊꯣꯡꯂꯤ꯫ ꯊꯝꯕꯥꯜ ꯆꯥꯛꯈꯨꯝꯗ ꯆꯪꯂꯛꯇꯨꯅ "ꯊꯣꯏꯕꯤꯆꯥ, ꯆꯥꯛ ꯊꯣꯡꯕ ꯂꯣꯏꯔꯒ ꯇꯨꯔꯦꯜꯗ ꯆꯠꯂꯒ ꯑꯩꯒꯤ ꯐꯤ ꯈꯔ ꯁꯨꯔꯨꯆꯣ." ꯊꯣꯏꯅꯨꯁꯨ ꯆꯪꯂꯛꯏ꯫ ꯑꯗꯨꯒ ꯊꯣꯏꯕꯤꯆꯥ ꯌꯦꯡꯗꯨꯅ "ꯅꯪꯅ ꯐꯤ ꯁꯨꯗ꯭ꯔꯤꯉꯩꯗ ꯑꯩꯒꯤ ꯏꯔꯨ ꯂꯨꯖꯅꯕ ꯏꯁꯤꯡ ꯈꯔ ꯍꯣꯜꯂꯝꯃꯨ." ꯊꯣꯏꯕꯤꯆꯥ ꯃꯆꯦ ꯑꯅꯤꯅ ꯍꯥꯏꯕ ꯄꯨꯝꯕ ꯃꯥꯅ ꯌꯥꯔꯝꯃꯤ꯫ "ꯍꯣꯏ ꯏꯆꯦ, ꯑꯩ ꯆꯥꯛ ꯂꯣꯏꯔꯒ ꯇꯧꯔꯒꯦ." ꯊꯣꯏꯅꯨꯒ ꯊꯝꯕꯥꯜꯒꯁꯨ ꯆꯥꯛꯈꯨꯝꯗꯒꯤ ꯊꯣꯛꯈ꯭ꯔꯦ꯫ ꯃꯈꯣꯏꯒꯤ ꯀꯥꯗ ꯆꯪꯂꯛꯇꯨꯅ ꯑꯅꯤꯗꯨ ꯋꯥꯔꯤ ꯁꯥꯟꯅꯔꯝꯃꯤ꯫ "ꯏꯆꯦ, ꯍꯌꯦꯡꯗꯤ ꯄꯥꯕꯗꯒꯤ ꯁꯦꯜ ꯂꯧꯔꯒ ꯀꯩꯊꯦꯜꯗ ꯆꯠꯂꯨꯁꯦ꯫ ꯐꯤꯔꯣꯜ ꯐꯖꯕ ꯑꯝꯇ ꯂꯩꯇ꯭ꯔꯦ, ꯈꯔ ꯂꯩꯔꯨꯁꯦ." "ꯍꯣꯏ ꯌꯥꯏꯌꯦ, ꯂꯩꯔꯨꯁꯦ." ꯊꯣꯏꯅꯨꯒ ꯊꯝꯕꯥꯜꯒꯗꯤ ꯅꯨꯃꯤꯠ ꯆꯨꯞꯄ ꯀꯣꯏꯕ ꯂꯥꯡꯕꯒꯤ ꯋꯥꯈꯜꯗ ꯈꯟꯗꯨꯅ ꯑꯗꯨꯃꯛ ꯂꯩꯔꯝꯃꯤ꯫ ꯑꯗꯨꯕꯨ ꯊꯣꯏꯕꯤꯆꯥꯗꯤ ꯀꯣꯏꯕ ꯂꯥꯡꯕ ꯄꯥꯝꯂꯝꯗꯦ꯫ ꯊꯣꯏꯕꯤꯆꯥ ꯆꯥꯛ ꯂꯣꯏꯕꯒ ꯃꯆꯦ ꯑꯍꯜꯅ ꯏꯔꯨ ꯂꯨꯖꯅꯕ ꯇꯨꯔꯦꯜꯗꯒꯤ ꯏꯁꯤꯡ ꯁꯣꯛꯄ ꯂꯥꯛꯂꯝꯃꯤ꯫ ꯃꯥꯅ ꯁꯨꯝ ꯂꯥꯛꯄꯗ ꯂꯩꯀꯥꯏꯒꯤ ꯃꯧ ꯈꯔꯁꯨ ꯏꯁꯤꯡ ꯁꯣꯛꯇꯨꯅ ꯂꯩꯔꯝꯃꯤ꯫ ꯃꯧꯁꯤꯡꯗꯨ ꯊꯣꯏꯕꯤꯆꯥꯕꯨ ꯎꯕꯗ ꯍꯔꯥꯎꯅ ꯀꯧꯔꯛꯏ꯫ "ꯊꯣꯏꯕꯤꯆꯥ, ꯅꯪꯕꯨ ꯏꯁꯤꯡ ꯁꯣꯛꯇꯣꯏꯔꯣ?" "ꯍꯣꯏ ꯏꯟꯗꯣꯝꯆꯥ, ꯏꯁꯤꯡ ꯁꯣꯛꯀꯦ." ꯃꯧ ꯑꯃꯅ "ꯊꯣꯏꯕꯤꯆꯥ, ꯅꯣꯏꯒꯤ ꯅꯆꯦ ꯑꯅꯤꯗꯨꯗꯤ ꯅꯣꯡꯃꯇꯁꯨ ꯇꯨꯔꯦꯜꯗ ꯏꯁꯤꯡ ꯁꯣꯛꯄ ꯊꯣꯛꯂꯛꯄ ꯎꯗꯦ. ꯅꯪꯅ ꯑꯗꯨꯝ ꯁꯣꯛꯏ. ꯅꯆꯦ ꯑꯅꯤꯗꯨꯁꯨ ꯈꯔ ꯈꯔ ꯁꯣꯛꯍꯜꯂꯨꯅꯤ. ꯅꯠꯇꯦ, ꯅꯈꯣꯏ ꯅꯆꯦ ꯑꯅꯤꯗꯨꯕꯨ ꯌꯨꯝꯗꯁꯨ ꯊꯕꯛ ꯑꯝꯇ ꯇꯧꯗꯕ꯭ꯔꯣ?" "ꯇꯧꯏ ꯏꯟꯗꯣꯝꯆꯥ. ꯏꯃꯨꯡꯒꯤ ꯃꯀꯨꯞ ꯃꯇꯥꯗꯤ ꯏꯆꯦ ꯑꯅꯤꯅ ꯍꯣꯠꯅꯕ ꯉꯥꯛꯇꯅꯤ." "ꯃꯍꯧꯁꯥꯗꯒꯤ ꯅꯨꯄꯤ ꯌꯥꯝꯕꯁꯤꯗꯤ ꯍꯦꯛꯇ ꯂꯧꯇꯥꯅꯕꯅꯤ. ꯑꯗꯨꯗꯤ ꯏꯟꯗꯣꯝꯆꯥ ꯍꯣꯏꯁꯨ ꯑꯃꯨꯛ ꯀꯥꯔꯝꯃꯒꯦ." "ꯍꯣꯏ ꯏꯟꯗꯣꯝꯆꯥ." ꯂꯩꯀꯥꯏꯒꯤ ꯃꯧꯁꯤꯡ ꯑꯗꯨꯁꯨ ꯋꯥꯔꯤ ꯁꯥꯟꯅꯗꯨꯅ ꯀꯥꯔꯛꯂꯝꯃꯤ꯫ "ꯑꯩꯗꯤ ꯊꯣꯏꯕꯤꯆꯥꯁꯤ ꯑꯣꯟꯊꯣꯛꯅ ꯅꯨꯡꯁꯤꯖꯈ꯭ꯔꯦ. ꯃꯁꯛ ꯃꯇꯧꯅ ꯃꯔꯣꯜ ꯑꯃ ꯐꯖꯔꯤꯕ, ꯊꯛꯁꯤ ꯈꯥꯁꯤꯅ ꯂꯩꯔꯤꯕ." ꯃꯧ ꯑꯃꯅ ꯑꯃꯨꯛ ꯍꯥꯏꯔꯛꯏ꯫ "ꯅꯨꯡꯁꯤ. ꯑꯗꯣ ꯊꯣꯏꯕꯤꯆꯥꯒꯤ ꯃꯆꯦ ꯑꯅꯤꯗꯨꯗꯤ ꯍꯨ ꯈꯥꯔꯦ. ꯅꯣꯡ ꯉꯥꯟꯕꯗꯒꯤ ꯅꯨꯃꯤꯠ ꯇꯥꯕ ꯐꯥꯎꯕ ꯂꯝꯕꯤ ꯁꯣꯔꯣꯛꯇ ꯀꯣꯏꯆꯠ ꯆꯠꯇꯨꯅ ꯂꯩ. ꯊꯦꯡꯅꯔꯁꯨ ꯃꯤ ꯀꯧꯅꯤ ꯈꯪꯗꯦ." "ꯍꯣꯏꯅꯦ, ꯃꯃꯥꯏ ꯃꯃꯤꯠꯇꯨꯅ ꯍꯤꯡꯆꯥꯕꯤ ꯃꯥꯟꯈꯩ ꯌꯦꯛꯁꯤꯟ ꯇꯩꯁꯤꯜꯂꯒ ꯂꯝꯕꯤ ꯁꯣꯔꯣꯛꯇ ꯅꯨꯄꯥ ꯅꯍꯥ ꯈꯔꯒ ꯖꯨꯖꯥ ꯇꯧꯅꯔꯗꯅ ꯑꯗꯨꯝ ꯂꯩ. ꯑꯣꯟꯊꯣꯛꯅ ꯃꯤꯠ ꯅꯥꯈ꯭ꯔꯦ ꯑꯩꯗꯤ." ꯑꯍꯜ ꯈꯔ ꯑꯣꯏꯔꯕꯤ ꯃꯧ ꯑꯃꯅ "ꯑꯩꯗꯤ ꯊꯣꯏꯕꯤꯆꯥꯁꯦ ꯑꯩꯒꯤ ꯏꯃꯧꯗꯨꯝ ꯑꯣꯏꯊꯣꯛꯂꯁꯤꯔ ꯈꯜꯂꯤꯕꯅꯤ." ꯃꯧ ꯑꯃꯅ ꯅꯣꯛꯇꯨꯅ "ꯏꯆꯦꯒꯤ ꯏꯆꯥꯅꯨꯄꯥ ꯁꯛ ꯌꯥꯝ ꯐꯖꯕ ꯑꯃ ꯂꯩꯕꯗꯨꯒꯤꯔꯣ?" ꯃꯧꯗꯨ ꯃꯥꯒꯤ ꯃꯆꯥꯅꯨꯄꯥ ꯃꯁꯛ ꯐꯖꯩ ꯍꯥꯏꯔꯛꯄꯗꯨꯗ ꯍꯔꯥꯎꯅ "ꯑꯧ ꯃꯥꯅꯤ, ꯑꯩꯒꯤ ꯏꯆꯥꯗꯨ ꯃꯁꯛ ꯐꯖꯗ꯭ꯔꯥ?" ꯃꯧꯁꯤꯡꯗꯨ ꯃꯈꯣꯏ ꯃꯁꯦꯜ ꯌꯦꯡꯅꯗꯨꯅ ꯅꯣꯛꯂꯗꯨꯅ ꯍꯥꯏꯔꯛꯏ꯫ "ꯐꯖꯩ. ꯏꯆꯦꯅ ꯄꯣꯛꯄ ꯏꯆꯥꯕꯨ ꯊꯤ ꯍꯥꯏꯕ꯭ꯔꯣ?" ꯃꯧꯗꯨ ꯍꯔꯥꯎꯗꯨꯅ "ꯑꯗꯨꯅꯦ, ꯏꯆꯥꯅꯨꯄꯥꯅ ꯃꯁꯛ ꯐꯖꯔꯤꯗꯣ ꯑꯩ ꯂꯧꯕꯩꯅꯤ. ꯅꯈꯣꯏ ꯅꯇꯩ ꯂꯧꯔꯝꯃꯗꯤ ꯊꯤꯔꯗꯧꯅꯤ." ꯃꯧ ꯑꯍꯜ ꯑꯗꯨꯒꯤ ꯋꯥꯗꯨꯗ ꯃꯧꯁꯤꯡꯗꯨꯗꯤ ꯅꯣꯛꯅꯤꯡꯕꯅ ꯂꯣꯏꯔꯦ. ꯃꯆꯤꯟ ꯈꯨꯝꯗꯨꯅ ꯅꯣꯛꯄ ꯈꯥꯡꯂꯦ. ꯊꯣꯏꯕꯤꯆꯥꯁꯨ ꯃꯆꯦ ꯑꯍꯟꯒꯤ ꯏꯔꯨꯖꯅꯕ ꯏꯁꯤꯡ ꯍꯣꯟꯕ ꯂꯣꯏꯗꯨꯅ ꯃꯆꯦ ꯌꯥꯏꯃꯒꯤ ꯐꯤꯌꯥꯝꯗꯨ ꯄꯨꯗꯨꯅ ꯇꯨꯔꯦꯜꯗ ꯂꯥꯛꯂꯝꯃꯤ꯫ ꯑꯗꯨꯒ ꯐꯤꯁꯤꯡꯗꯨ ꯁꯨꯔꯝꯃꯤ꯫ ꯊꯣꯏꯕꯤꯆꯥꯅ ꯐꯤꯁꯤꯡꯗꯨ ꯁꯨꯕ ꯂꯣꯏꯗꯨꯅ ꯇꯨꯔꯦꯜꯗꯒꯤ ꯀꯥꯔꯛꯄꯗ ꯅꯨꯃꯤꯠ ꯇꯥꯒꯗꯧꯔꯦ. ꯊꯣꯏꯕꯤꯆꯥ ꯃꯌꯨꯝ ꯌꯧꯔꯛꯄꯗ ꯃꯆꯦ ꯑꯅꯤꯗꯨꯗꯤ ꯌꯨꯝꯗ ꯂꯩꯔꯝꯗꯦ. ꯏꯃꯨꯡ ꯃꯪꯒꯣꯜꯁꯨ ꯄꯨꯝꯆꯥꯏ ꯆꯥꯏꯗꯨꯅ ꯂꯩꯔꯝꯃꯤ꯫ ꯊꯣꯏꯕꯤꯆꯥ ꯏꯃꯨꯡꯗꯒꯤ ꯁꯨꯝꯆꯤꯠ ꯂꯧꯊꯣꯛꯂꯨꯔꯒ ꯏꯃꯨꯡ ꯃꯪꯒꯣꯜꯗꯨ ꯋꯥꯏ ꯐꯖꯅ ꯁꯤꯠꯆꯤꯜꯂꯝꯃꯤ꯫ ꯑꯗꯨꯒ ꯁꯟꯙ꯭ꯌꯥ ꯌꯥꯆꯪꯕꯒꯤ ꯙꯨꯞ ꯀꯠꯂꯝꯃꯤ꯫ ꯙꯨꯞ ꯀꯠꯄ ꯂꯣꯏꯗꯨꯅ ꯃꯄꯥ ꯍꯜꯂꯛꯂꯒ ꯃꯈꯣꯡ ꯃꯈꯨꯠ ꯍꯥꯝꯅꯕ ꯏꯁꯤꯡ ꯂꯨꯝꯂꯝꯃꯤ꯫
ꯃꯁꯤ ꯑꯅꯤꯁꯨ ꯊꯣꯡꯒꯥꯜꯂꯣꯝꯗꯒꯤ ꯅꯣꯛꯇꯨꯅ ꯆꯪꯂꯛꯏ꯫ ꯊꯣꯏꯅꯨ ꯊꯣꯏꯕꯤꯆꯥꯗ ꯌꯦꯡꯗꯨꯅ ꯄꯥꯕ ꯍꯜꯂꯛꯈ꯭ꯔꯕ꯭ꯔꯥ ꯊꯣꯏꯕꯤꯆꯥ? ꯍꯜꯂꯛꯇ꯭ꯔꯤꯌꯦ ꯏꯆꯦ꯫ ꯊꯝꯕꯥꯜꯅ ꯑꯩꯈꯣꯏ ꯆꯥꯛꯇꯤ ꯊꯣꯡꯂꯕ꯭ꯔꯣ? ꯊꯣꯡꯗ꯭ꯔꯤꯌꯦ ꯏꯆꯦ ꯌꯥꯏ, ꯄꯥꯕꯒꯤ ꯏꯁꯤꯡꯁꯦ ꯂꯨꯝꯕ ꯂꯣꯏꯔꯒ ꯊꯣꯡꯂꯒꯦ ꯇꯧꯔꯝꯕꯅꯤ꯫ ꯑꯁꯨꯛ ꯊꯦꯡꯂꯁꯤꯐꯥꯎ ꯆꯥꯛ ꯊꯣꯡꯗ꯭ꯔꯤꯕ? ꯆꯥꯛꯇꯣ ꯍꯥꯟꯅ ꯊꯣꯡꯉꯨꯁꯣ, ꯆꯥꯛ ꯂꯥꯝꯕꯅ ꯂꯣꯏꯔꯦ꯫ ꯍꯣꯏ ꯏꯆꯦ ꯌꯥꯏ, ꯑꯩ ꯆꯥꯛ ꯊꯣꯡꯂꯨꯔꯒꯦ꯫ ꯊꯣꯏꯕꯤꯆꯥꯁꯨ ꯆꯥꯛ ꯊꯣꯡꯕ ꯆꯪꯈꯤ꯫ ꯇꯣꯝꯆꯧꯁꯨ ꯊꯕꯛ ꯍꯜꯂꯛꯂꯝꯃꯤ꯫ ꯇꯣꯝꯆꯧ ꯆꯥꯛꯈꯨꯝꯗ ꯆꯪꯂꯛꯏ꯫ ꯇꯣꯝꯆꯧ ꯃꯆꯥꯅꯨꯄꯤ ꯑꯇꯣꯝꯕꯤꯗ ꯌꯦꯡꯗꯨꯅ ꯉꯁꯤꯗꯤ ꯀꯔꯤ ꯏꯟꯁꯥꯡ ꯑꯣꯏꯅ ꯊꯣꯡꯖꯤꯜꯂꯦ? ꯄꯥꯕ ꯏꯔꯣꯝꯕ ꯑꯃꯒ ꯀꯥꯡꯉꯧ ꯑꯃꯒ ꯇꯧꯔꯦ꯫ ꯄꯥꯕꯒꯤ ꯈꯣꯡꯈꯨꯠ ꯍꯥꯝꯅꯕ ꯏꯁꯤꯡ ꯂꯨꯝꯂꯒ ꯂꯩꯔꯕꯅꯤ꯫ ꯍꯣꯏ, ꯏꯄꯥ ꯈꯣꯡꯈꯨꯠ ꯍꯥꯝꯂꯨꯔꯒꯦ꯫ ꯅꯆꯦ ꯑꯅꯤꯗꯤ ꯀꯔꯥꯏꯗ ꯂꯩꯈ꯭ꯔꯦ? ꯄꯥꯕ ꯏꯆꯦ ꯑꯅꯤꯗꯤ ꯀꯥꯗ ꯂꯩꯔꯝꯒꯅꯤ꯫ ꯅꯆꯦ ꯑꯅꯤꯁꯤ ꯄꯥꯕ ꯀꯔꯝꯍꯥꯏꯅ ꯉꯥꯡꯅꯗꯣꯏꯅꯣ ꯈꯪꯗ꯭ꯔꯦ꯫ ꯐꯅ ꯉꯥꯡꯂꯕꯁꯨ ꯆꯩꯔꯕꯁꯨ ꯒ꯭ꯌꯥꯟ ꯇꯥꯗ꯭ꯔꯦ꯫ ꯐꯔꯦ, ꯄꯥꯕꯁꯨ ꯈꯣꯡꯈꯨꯠꯁꯦ ꯑꯃꯨꯛꯇ ꯆꯥꯝꯊꯣꯛꯂꯨꯈꯤꯒꯦ꯫ ꯅꯪꯁꯨ ꯆꯥꯛꯇꯣ ꯂꯣꯏꯁꯤꯟꯅꯕ ꯇꯧ꯫ ꯍꯣꯏ ꯄꯥꯕ꯫ ꯇꯣꯝꯆꯧꯁꯨ ꯆꯥꯛꯈꯨꯝꯗꯒꯤ ꯊꯣꯛꯈ꯭ꯔꯦ꯫ ꯊꯣꯏꯕꯤꯆꯥꯁꯨ ꯆꯥꯛꯇꯣ ꯂꯣꯏꯁꯤꯟꯗꯨꯅ ꯆꯥꯛꯇꯣ ꯃꯥꯒꯤ ꯄꯨꯈꯝꯗ ꯊꯤꯔꯝꯃꯤ꯫ ꯇꯣꯝꯆꯧ ꯃꯈꯣꯡ ꯃꯈꯨꯠ ꯆꯥꯝꯊꯣꯛꯄ ꯂꯣꯏꯗꯨꯅ ꯆꯪꯂꯛꯏ꯫ ꯆꯥꯛ ꯊꯤꯔꯤꯗꯅ ꯏꯆꯥ ꯇꯣꯝꯕꯤꯒꯤ ꯏꯔꯣꯝꯕꯁꯤꯗꯤ ꯍꯥꯎꯗꯧ ꯃꯥꯜꯂꯤꯅꯦ꯫ ꯇꯣꯝꯆꯧꯁꯨ ꯐꯝꯗꯨꯅ ꯆꯥꯛ ꯆꯥꯕ ꯍꯧꯔꯝꯃꯤ꯫ ꯊꯣꯏꯕꯤꯆꯥꯁꯨ ꯃꯆꯦ ꯑꯅꯤꯕꯨ ꯀꯧꯕ ꯆꯪꯂꯛꯏ꯫ ꯊꯣꯏꯅꯨꯒ ꯊꯝꯕꯥꯜꯒꯗꯤ ꯇꯨꯝꯗꯨꯅ ꯂꯩꯔꯝꯃꯤ꯫ ꯊꯣꯏꯕꯤꯆꯥ ꯃꯆꯦ ꯑꯅꯤꯗ ꯌꯦꯡꯗꯨꯅ ꯆꯤꯆꯧꯕꯤ, ꯆꯤꯌꯥꯏ, ꯆꯥꯛ ꯊꯤꯔꯦ, ꯆꯥꯛ ꯆꯥꯊꯣꯛꯂꯨꯔꯁꯤ꯫ ꯃꯆꯦ ꯑꯅꯤꯗꯨꯁꯨ ꯍꯣꯏ ꯂꯥꯛꯂꯒꯦ ꯍꯥꯏꯔꯝꯃꯤ꯫ ꯊꯝꯕꯥꯜꯒ ꯊꯣꯏꯅꯨꯒꯁꯨ ꯆꯥꯛꯈꯨꯝꯗ ꯆꯪꯂꯛꯏ꯫ ꯊꯣꯏꯅꯨ ꯏꯟꯁꯥꯡꯗꯨ ꯎꯕꯗ ꯃꯥꯏꯊꯣꯡꯗꯣ ꯍꯥꯏꯐꯦꯠ ꯁꯨꯛꯇꯨꯅ ꯑꯩꯈꯣꯏꯒꯤ ꯏꯟꯁꯥꯡꯁꯤꯕꯨ ꯁꯤ ꯅꯠꯇ꯭ꯔꯗꯤ ꯂꯩꯇ꯭ꯔꯕ꯭ꯔꯣ? ꯅꯣꯡ ꯐꯥꯗꯣꯛꯁꯨ ꯉꯥ ꯆꯥꯕ ꯌꯥꯏ꯫ ꯇꯣꯝꯆꯧ ꯆꯥꯛꯇꯨ ꯆꯥꯅ ꯅꯅꯥꯎ ꯅꯨꯄꯤꯅ ꯊꯣꯡꯂꯤꯕ ꯏꯟꯁꯥꯡꯗꯣ ꯇꯨꯃꯤꯟꯅ ꯆꯥꯎ꯫ ꯆꯔꯥ ꯑꯅꯤ ꯁꯨꯅ ꯆꯥꯕ ꯐꯪꯂꯤꯕꯁꯦ ꯐꯔꯕꯅꯤ꯫ ꯃꯤꯗꯤ ꯆꯥꯅꯤꯡꯉꯥꯏ ꯐꯥꯎꯕ ꯂꯩꯇꯗꯅ ꯆꯔꯥ ꯍꯦꯟꯕ ꯌꯥꯎꯔꯤꯕꯅꯤ꯫ ꯊꯕꯛꯅꯁꯨ ꯅꯤꯡꯗ꯭ꯔꯤꯕ, ꯑꯍꯥꯎꯕꯅ ꯆꯥꯅꯤꯡꯂꯤꯕ꯫ ꯃꯄꯥꯅ ꯉꯥꯡꯂꯛꯄ ꯑꯗꯨꯗꯗꯤ ꯃꯆꯦ ꯑꯅꯤꯗꯨ ꯇꯨꯃꯤꯟ ꯆꯥꯛ ꯆꯥꯔꯝꯃꯤ꯫ ꯇꯣꯝꯆꯧꯁꯨ ꯆꯥꯛ ꯇꯣꯛꯇꯨꯅ ꯍꯧꯒꯠꯈ꯭ꯔꯦ꯫ ꯊꯣꯏꯅꯨ ꯃꯅꯥꯎꯅꯨꯄꯤ ꯑꯅꯤꯗ ꯌꯦꯡꯗꯨꯅ ꯀꯣꯟꯁꯤꯗꯤ ꯅꯕꯥꯅꯤ ꯐꯦꯡꯍꯧꯔꯣ, ꯏꯆꯦꯁꯤ ꯉꯁꯤꯗꯤ ꯀꯣꯛ ꯆꯤꯛꯄꯅ ꯌꯥꯗ꯭ꯔꯤ, ꯇꯨꯝꯃꯨꯔꯒꯦ꯫ ꯊꯝꯕꯥꯜꯅ ꯑꯩꯁꯨ ꯉꯔꯥꯡꯗꯒꯤ ꯄꯨꯛꯁꯦ ꯏꯅꯨꯡ ꯅꯨꯡꯉꯥꯏꯇꯦ꯫ ꯊꯣꯏꯕꯤꯆꯥ ꯃꯆꯦ ꯑꯅꯤꯗ ꯌꯦꯡꯗꯨꯅ ꯏꯆꯦ ꯑꯩ ꯑꯗꯨꯝ ꯂꯣꯏꯁꯤꯜꯂꯒꯦ, ꯌꯥꯝꯕꯁꯨ ꯅꯠꯇꯦ꯫ ꯏꯆꯦ ꯑꯅꯤ ꯍꯛꯆꯥꯡ ꯉꯝꯗꯦ ꯍꯥꯏꯕꯗꯣ ꯄꯣꯊꯥꯅꯕ ꯇꯧꯕꯤꯔꯣ꯫ ꯍꯣꯏ, ꯅꯪ ꯇꯧꯔꯒꯦ ꯍꯥꯏꯔꯕꯅꯤꯅ ꯑꯩꯈꯣꯏ ꯄꯣꯊꯥꯔꯨꯔꯒꯦ꯫ ꯑꯁꯤ ꯍꯥꯏꯗꯨꯅ ꯃꯆꯦ ꯑꯅꯤꯗꯨ ꯀꯣꯝꯄꯥꯛꯇꯨꯗ ꯃꯈꯨꯠꯇꯨ ꯆꯨꯞ ꯂꯨꯞꯇꯨꯅ ꯍꯧꯒꯠꯇꯨꯅ ꯇꯨꯝꯕ ꯆꯪꯈ꯭ꯔꯦ꯫ ꯊꯣꯏꯕꯤꯆꯥ ꯂꯨꯈꯥꯛ ꯆꯒꯨꯝꯗꯨ ꯁꯦꯡꯗꯨꯅ ꯀꯣꯜ ꯂꯨꯈꯥꯛꯁꯤꯡꯗꯨ ꯐꯦꯡꯗꯣꯛꯂꯝꯃꯤ꯫ ꯑꯗꯨꯒ ꯀꯥꯗ ꯇꯨꯝꯕ ꯆꯪꯂꯛꯏ꯫ ꯊꯣꯏꯅꯨꯒ ꯊꯝꯕꯥꯜꯒꯗꯤ ꯇꯨꯝꯗꯨꯅ ꯂꯩꯔꯝꯃꯤ꯫ ꯊꯣꯏꯕꯤꯆꯥ ꯐꯃꯨꯡꯗ ꯀꯥꯈꯠꯇꯨꯅ ꯇꯨꯝꯂꯝꯃꯤ꯫ ꯅꯣꯡ ꯈꯔ ꯉꯥꯜꯂꯛꯄꯗꯨꯗ ꯇꯣꯝꯆꯧ ꯍꯧꯒꯠꯇꯨꯅ ꯂꯧꯕꯨꯛꯇ ꯁꯝꯄꯣꯠ ꯈꯣꯏꯕ ꯆꯠꯈꯤꯔꯝꯃꯤ꯫ ꯊꯣꯏꯕꯤꯆꯥꯁꯨ ꯉꯟꯇꯥ ꯍꯧꯒꯠꯇꯨꯅ ꯏꯃꯨꯡꯒꯤ ꯊꯕꯛ ꯏꯪꯈꯥꯡ ꯂꯣꯏꯁꯤꯜꯂꯝꯂꯒ ꯃꯄꯥꯒꯤ ꯆꯥꯒ ꯑꯆꯥꯄꯣꯠꯀ ꯊꯤꯟꯕ ꯂꯧꯕꯨꯛꯇ ꯂꯥꯛꯂꯝꯃꯤ꯫ ꯃꯄꯥꯅ ꯋꯥꯔꯗꯨꯅ ꯂꯧꯔꯤꯗ ꯐꯝꯗꯨꯅ ꯂꯩꯕꯗꯨ ꯎꯕꯗ ꯊꯣꯏꯕꯤꯆꯥ ꯃꯊ꯭ꯋꯥꯏ ꯌꯥꯝꯅ ꯅꯨꯡꯉꯥꯏꯖꯔꯝꯃꯤ꯫ ꯃꯄꯥꯒꯤ ꯃꯅꯥꯛꯇ ꯆꯪꯗꯨꯅ ꯕꯥꯕꯥ ꯆꯥꯒ ꯑꯆꯥꯄꯣꯠꯀ ꯄꯨꯔꯛꯏ꯫ ꯇꯣꯝꯆꯧ ꯊꯣꯏꯕꯤꯆꯥꯗ ꯌꯦꯡꯂꯗꯨꯅ ꯄꯨꯔꯛꯇ꯭ꯔꯁꯨ ꯌꯥꯔꯕꯗꯨꯕꯨ ꯉꯥꯏꯍꯥꯛ ꯂꯩꯔꯗꯤ ꯀꯥꯔꯗꯕꯅꯤ, ꯊꯕꯛ ꯑꯃꯨꯛ ꯆꯠꯇꯧꯔꯤꯕꯅꯤ꯫ ꯕꯥꯕꯥ ꯉꯁꯤꯗꯤ ꯊꯕꯛꯇꯨ ꯆꯠꯂꯨꯔꯅꯨ, ꯊꯕꯛꯁꯨ ꯆꯠ ꯂꯧꯁꯨ ꯈꯣꯏ, ꯌꯥꯝ ꯋꯥꯔꯅꯤ꯫ ꯇꯣꯝꯆꯧ ꯃꯣꯃꯣ ꯅꯣꯛꯇꯨꯅ ꯋꯥꯗꯦꯗ, ꯅꯆꯦ ꯑꯅꯤꯗꯤ ꯍꯧꯒꯠꯈ꯭ꯔꯕ꯭ꯔꯣ? ꯍꯧꯒꯠꯍꯧꯗ꯭ꯔꯤꯌꯦ ꯕꯥꯕꯥ꯫ ꯅꯆꯦ ꯑꯅꯤꯁꯤ ꯀꯔꯝ ꯊꯣꯛꯇꯣꯏꯅꯣ ꯈꯪꯗꯦ, ꯊꯕꯛꯅ ꯃꯔꯣꯜ ꯑꯃ ꯇꯜꯂꯤꯕ, ꯀꯣꯏꯕ ꯂꯥꯡꯕꯅ ꯄꯥꯝꯂꯤꯕ꯫ ꯑꯩꯅ ꯍꯤꯡꯂꯤ ꯃꯈꯩꯗꯤ ꯐꯩ, ꯍꯌꯦꯡ ꯑꯩꯅ ꯂꯩꯇ꯭ꯔ ꯃꯇꯝꯗ ꯀꯔꯝꯍꯥꯏꯅ ꯇꯧꯗꯣꯏꯅꯣ ꯈꯟꯕꯗ ꯄꯥꯕ ꯌꯥꯝ ꯋꯥꯏ꯫ ꯕꯥꯕꯥ ꯑꯗꯨꯝꯅ ꯍꯥꯏꯒꯅꯨ, ꯐꯠꯇꯤꯌꯦ꯫ ꯕꯥꯕꯥ ꯀꯩꯁꯨ ꯇꯧꯔꯣꯏꯌꯦ꯫ ꯕꯥꯕꯥ ꯅꯪ ꯄꯣꯊꯥꯔꯝꯃꯨꯀꯣ, ꯑꯩ ꯂꯧꯁꯤ ꯈꯣꯏꯔꯨꯒꯦ꯫ ꯏꯆꯥꯇꯣꯝꯕꯤ ꯅꯪꯅ ꯍꯩꯔꯣꯏꯅꯦ ꯄꯥꯕ ꯈꯣꯏꯒꯤ꯫ ꯍꯩꯅꯤꯌꯦ ꯕꯥꯕꯥ꯫ ꯊꯣꯏꯕꯤꯆꯥ ꯁꯝꯄꯣꯠ ꯈꯣꯏꯔꯝꯃꯤ꯫ ꯇꯣꯝꯆꯧ ꯃꯆꯥꯒꯤ ꯃꯇꯧꯗꯨ ꯅꯣꯛꯇꯨꯅ ꯌꯦꯡꯂꯤ꯫ ꯊꯣꯏꯕꯤꯆꯥꯗꯤ ꯃꯄꯥꯅ ꯋꯥꯕ ꯃꯥ ꯌꯦꯡꯕ ꯉꯝꯗꯦ꯫ ꯑꯗꯨꯅ ꯃꯄꯥꯅ ꯊꯕꯛ ꯇꯧꯔꯕꯁꯨ ꯃꯥꯅ ꯃꯇꯦꯡ ꯑꯗꯨꯝ ꯄꯥꯡꯂꯝꯃꯤ꯫ ꯑꯗꯨꯅ ꯇꯣꯝꯆꯧꯅ ꯊꯣꯏꯕꯤꯆꯥꯕꯨꯗꯤ ꯌꯥꯝꯅ ꯅꯨꯡꯁꯤꯔꯝꯃꯤ꯫ ꯇꯣꯝꯆꯧꯅ ꯃꯥ ꯈꯣꯏꯔꯒꯦ ꯌꯨꯝꯗ ꯆꯠꯂꯨ ꯍꯥꯏꯕꯗꯒꯤ ꯊꯣꯏꯕꯤꯆꯥꯁꯨ ꯃꯌꯨꯝꯗ ꯂꯥꯛꯂꯝꯃꯤ꯫ ꯃꯆꯦ ꯑꯅꯤꯗꯨ ꯊꯣꯏꯕꯤꯆꯥ ꯂꯥꯛꯄ ꯎꯕꯗ ꯃꯈ꯭ꯋꯥꯡ ꯃꯦꯠꯇꯨꯅ ꯍꯦ ꯅꯪ ꯀꯔꯥꯏ ꯆꯠꯂꯨꯏ? ꯊꯣꯏꯕꯤꯆꯥ ꯃꯆꯦꯗ ꯌꯦꯡꯗꯨꯅ ꯆꯤꯌꯥꯏ ꯑꯩ ꯂꯧꯕꯨꯛꯇ ꯄꯥꯕꯒꯤ ꯆꯥꯒ ꯑꯆꯥꯄꯣꯠꯀ ꯊꯤꯜꯂꯨꯕꯅꯤ꯫ ꯊꯝꯕꯥꯜ ꯊꯣꯏꯕꯤꯆꯥꯕꯨ ꯁꯥꯎꯅ ꯌꯦꯡꯗꯨꯅ ꯆꯥ ꯊꯤꯟꯕꯕꯨ ꯑꯗꯨꯛ ꯌꯥꯝ ꯀꯨꯏꯕ꯭ꯔꯣ? ꯍꯥ, ꯍꯧꯖꯤꯛ ꯐꯥꯎꯕ ꯆꯥꯛ ꯊꯣꯡꯗ꯭ꯔꯤꯕꯁꯤ ꯀꯅꯥ ꯂꯥꯛꯂꯒ ꯊꯣꯡꯅꯤꯅ ꯇꯧꯔꯤꯅꯣꯕ? ꯆꯤꯌꯥꯏ ꯄꯥꯕꯒꯤ ꯃꯇꯦꯡ ꯄꯥꯡꯂꯤꯉꯩꯗ ꯍꯦꯛ ꯊꯦꯡꯗꯣꯛꯈ꯭ꯔꯦ, ꯑꯩ ꯈꯣꯡꯈꯨꯠ ꯆꯥꯝꯊꯣꯛꯂꯨꯔꯒ ꯊꯣꯡꯂꯒꯦ꯫ ꯑꯁꯨꯝꯅ ꯊꯣꯏꯕꯤꯆꯥꯁꯨ ꯏꯃꯨꯡꯗ ꯆꯪꯈꯤ꯫ ꯊꯝꯕꯥꯜ ꯃꯆꯦ ꯑꯍꯜꯗ ꯑꯣꯟꯁꯤꯟꯗꯨꯅ ꯆꯦ ꯑꯩꯗꯤ ꯃꯁꯤ ꯉꯥꯡꯁꯦ ꯄꯣꯛꯃꯤꯟꯅꯕ ꯏꯆꯤꯜ ꯏꯅꯥꯎ ꯑꯣꯏꯔꯁꯨ ꯁꯨꯛꯅꯨꯡ ꯍꯦꯛ ꯅꯨꯡꯁꯤꯗꯦ꯫
ꯑꯗꯨꯗꯤ ꯅꯪꯗ ꯅꯠꯇꯦ ꯑꯩꯁꯨ ꯁꯨꯛꯅꯨꯡ ꯍꯦꯛ ꯅꯨꯡꯁꯤꯗꯦ ꯄꯥꯕꯅꯁꯨ ꯑꯩꯈꯣꯏ ꯑꯅꯤꯗꯒꯤ ꯃꯥꯅ ꯍꯦꯟꯅ ꯅꯨꯡꯁꯤꯕꯅꯤ ꯄꯥꯕꯒꯤ ꯃꯁꯤꯅ ꯍꯥꯏꯖꯕꯁꯨ ꯄꯥꯕꯅ ꯇꯧꯊꯣꯔꯛꯂꯤꯕ ꯃꯑꯣꯡ ꯃꯇꯧꯗꯨꯅ ꯑꯗꯨꯝ ꯇꯥꯛꯄꯅꯤ ꯆꯨꯝꯃꯤ ꯆꯦꯅ ꯍꯥꯏꯔꯤꯗꯣ ꯐꯤꯔꯣꯜꯃꯛꯇ ꯂꯩꯔꯛꯂꯕꯁꯨ ꯃꯥꯒꯤꯅ ꯇꯥꯡꯕ ꯐꯖꯕ ꯑꯗꯨꯒ ꯑꯩꯈꯣꯏꯒꯤꯅ ꯈ꯭ꯋꯥꯏꯗꯒꯤ ꯍꯣꯡꯕ ꯑꯊꯤꯕ ꯉꯥꯛꯇ ꯑꯗꯨꯏꯁꯦ ꯑꯩꯈꯣꯏꯒꯤ ꯂꯝꯕꯤꯗ ꯌꯦꯛꯂꯛꯇ꯭ꯔꯤꯉꯩ ꯃꯥꯕꯨ ꯍꯥꯠꯇꯣꯛꯈ꯭ꯔꯁꯤꯔꯥ ꯇꯞꯅ ꯉꯥꯡꯉꯨꯍꯦ ꯃꯁꯤ ꯇꯥꯔꯒ ꯄꯥꯕꯗ ꯑꯃꯨꯛ ꯇꯝꯊꯣꯛꯈꯤꯅꯤ ꯄꯥꯕ ꯈꯪꯂꯕꯗꯤ ꯏꯕꯥꯅꯤꯅ ꯇꯩ ꯑꯃ ꯆꯥꯔꯔꯣꯏ ꯄꯥꯕ ꯂꯩꯔꯤꯉꯩ ꯃꯥꯕꯨ ꯍꯥꯠꯄꯗꯤ ꯑꯣꯏꯊꯣꯛꯇꯕꯅꯤ ꯑꯗꯨꯅ ꯇꯞꯅ ꯏꯪꯅ ꯈꯟꯅꯔꯒ ꯄꯥꯡꯊꯣꯛꯁꯤ ꯍꯣꯏ ꯏꯆꯦ ꯑꯁꯨꯝꯅ ꯃꯇꯝ ꯈꯔꯗꯤ ꯍꯧꯖꯤꯟꯈ꯭ꯔꯦ ꯇꯣꯝꯆꯧꯅ ꯀꯩꯊꯦꯜꯗꯒꯤ ꯃꯆꯥꯅꯨꯄꯤ ꯑꯍꯨꯝꯒꯤ ꯌꯥꯎꯁꯪꯒꯤ ꯐꯤꯔꯣꯜ ꯂꯩꯕꯤꯔꯝꯃꯤ ꯇꯣꯝꯆꯧ ꯀꯩꯊꯦꯜꯗꯒꯤ ꯍꯜꯂꯛꯂꯝꯃꯤ ꯃꯆꯥꯅꯨꯄꯤ ꯑꯍꯨꯝꯕꯨ ꯀꯧꯔꯝꯃꯤ ꯊꯣꯏꯅꯨꯒ ꯊꯝꯕꯥꯜꯒꯗꯤ ꯊꯣꯛꯂꯛꯂꯝꯃꯤ ꯇꯣꯝꯆꯧ ꯊꯣꯏꯅꯨꯒ ꯊꯝꯕꯥꯜꯒꯗ ꯌꯦꯡꯗꯨꯅ ꯅꯅꯥꯎ ꯅꯨꯄꯤꯗꯤ ꯊꯝꯕꯥꯜꯅ ꯕꯥꯕꯥ ꯃꯥꯗꯤ ꯂꯩꯀꯥꯏ ꯀꯣꯏꯕ ꯆꯠꯂꯝꯒꯅꯤ ꯃꯁꯤ ꯉꯥꯡꯁꯦ ꯂꯩꯀꯥꯏ ꯀꯣꯏꯕ ꯌꯥꯝ ꯄꯥꯝꯃꯤ ꯊꯣꯏꯅꯨꯅ ꯑꯃꯨꯛ ꯃꯇꯦꯡ ꯄꯥꯡꯁꯤꯜꯂꯛꯏ ꯑꯩꯈꯣꯏꯅ ꯅꯣꯡ ꯐꯥꯗꯣꯛ ꯆꯠꯄꯗꯤ ꯉꯥꯡꯉꯤ ꯑꯩꯈꯣꯏ ꯑꯇꯣꯝꯕꯤꯅꯕꯨ ꯇꯧꯔꯗꯤ ꯄꯥꯕꯗꯤ ꯑꯗꯨꯝ ꯌꯥꯏ ꯉꯥꯡꯁꯨ ꯉꯥꯡꯗꯦ ꯑꯩꯈꯣꯏ ꯑꯅꯤꯅꯕꯨ ꯇꯧꯔꯗꯤ ꯉꯥꯡꯉꯤ ꯄꯥꯕꯅ ꯅꯨꯡꯁꯤꯔꯤꯁꯦ ꯑꯇꯣꯝꯕꯤ ꯈꯛꯇꯅꯤ ꯇꯣꯝꯆꯧ ꯃꯆꯥꯅꯨꯄꯤ ꯑꯅꯤꯕꯨ ꯆꯩꯔꯛꯏ ꯌꯥꯔꯦ ꯅꯣꯏꯒꯤ ꯋꯥꯗꯣ ꯑꯩ ꯇꯥꯅꯤꯡꯗꯦ ꯅꯅꯥꯎꯗꯣ ꯅꯣꯏ ꯑꯅꯤꯒꯨꯝꯕ ꯅꯠꯇꯦꯅꯦ ꯃꯄꯥꯅ ꯆꯩꯔꯛꯄꯗꯨꯗ ꯊꯣꯏꯅꯨꯒ ꯊꯝꯕꯥꯜꯒꯗꯣ ꯇꯨꯃꯤꯟ ꯂꯩꯅꯔꯝꯃꯤ ꯃꯇꯝꯒꯤ ꯃꯇꯨꯡ ꯏꯟꯅ ꯃꯆꯤꯟ ꯃꯅꯥꯎ ꯃꯈꯣꯏ ꯑꯍꯨꯝꯁꯨ ꯃꯌꯨꯝ ꯄꯥꯜꯂꯝꯃꯤ ꯊꯣꯏꯅꯨꯒ ꯊꯝꯕꯥꯜꯒꯅ ꯃꯌꯨꯝ ꯄꯥꯜꯂꯤꯕ ꯅꯨꯄꯥ ꯃꯌꯨꯝ ꯑꯗꯨꯗꯤ ꯌꯥꯝꯅ ꯅꯨꯡꯉꯥꯏꯔꯝꯃꯤ ꯑꯗꯨꯕꯨ ꯊꯣꯏꯕꯤꯆꯥꯅ ꯃꯌꯨꯝ ꯄꯥꯜꯂꯤꯕ ꯅꯨꯄꯥ ꯑꯗꯨꯗꯤ ꯌꯥꯝꯅ ꯋꯥꯔꯝꯃꯤ ꯊꯣꯏꯕꯤꯆꯥꯒꯤ ꯃꯄꯨꯔꯣꯏꯕꯒꯤ ꯃꯤꯡ ꯊꯧꯕ ꯍꯥꯏꯅ ꯀꯧꯔꯝꯃꯤ ꯊꯧꯕ ꯁꯨꯕ ꯅꯣꯝꯕ ꯀꯟꯕ ꯃꯤꯁꯛ ꯑꯃ ꯑꯣꯏꯔꯝꯃꯤ ꯊꯧꯕ ꯃꯃꯥ ꯂꯨꯈ꯭ꯔꯥꯕꯤꯗ ꯌꯣꯛꯄꯅꯤ ꯊꯧꯕꯒꯤ ꯃꯃꯥꯒꯤ ꯃꯃꯤꯡꯅ ꯊꯕꯥ ꯀꯧꯔꯝꯃꯤ ꯊꯕꯥꯅ ꯃꯃꯧ ꯅꯨꯄꯤ ꯊꯣꯏꯕꯤꯆꯥꯕꯨ ꯌꯥꯝꯅ ꯂꯨꯅ ꯇꯧꯔꯝꯃꯤ ꯊꯣꯏꯕꯤꯆꯥ ꯆꯥꯛꯈꯨꯝꯗ ꯆꯥꯛ ꯊꯣꯡꯗꯨꯅ ꯂꯩꯔꯤ ꯇꯥꯟꯖꯥ ꯑꯗꯨꯗ ꯃꯅꯦꯝ ꯊꯕꯥꯁꯨ ꯆꯥꯛꯈꯨꯝꯗ ꯆꯪꯂꯛꯏ ꯊꯕꯥ ꯃꯃꯧꯕꯨ ꯌꯦꯡꯗꯨꯅ ꯑꯁꯨꯝꯅ ꯍꯥꯏ ꯃꯧꯋꯥ ꯀꯔꯤ ꯏꯟꯁꯥꯡ ꯊꯣꯡꯗꯧꯔꯦ ꯊꯣꯏꯕꯤꯆꯥ ꯃꯅꯦꯝꯗ ꯌꯦꯡꯗꯨꯅ ꯏꯃꯥ ꯍꯋꯥꯏ ꯀꯥꯡꯁꯣꯏ ꯊꯣꯡꯖꯤꯜꯂꯒꯦ ꯍꯣꯏ ꯇꯧꯁꯤꯜꯂꯣ ꯌꯣꯡꯆꯥꯛꯇꯨꯃ ꯁꯤꯡꯖꯨ ꯁꯨꯔꯣ ꯍꯣꯏ ꯏꯃꯥ ꯉꯁꯤꯗꯤ ꯏꯕꯨꯡꯉꯣꯗꯨꯕꯨ ꯊꯦꯡꯉꯤꯗ ꯍꯜꯂꯛꯄ ꯇꯥꯟꯖꯥꯗꯨꯗ ꯊꯧꯕꯁꯨ ꯆꯥꯛꯈꯨꯝꯗ ꯆꯪꯂꯛꯏ ꯊꯕꯥ ꯃꯆꯥꯕꯨ ꯎꯕꯗ ꯑꯁꯨꯝꯅ ꯍꯥꯏꯔꯛꯏ ꯑꯆꯧꯕ ꯀꯩꯗꯧꯔꯦ ꯊꯦꯡꯉꯛꯑꯕꯗꯤ ꯏꯃꯥ ꯊꯕꯛ ꯃꯆꯤꯠ ꯈꯔ ꯂꯣꯏꯁꯤꯟꯗ ꯌꯥꯗꯗꯅ ꯂꯣꯏꯁꯤꯜꯂꯤꯉꯩꯗ ꯈꯔ ꯊꯦꯡꯗꯣꯛꯈ꯭ꯔꯦ ꯍꯌꯦꯡꯈꯩꯗꯤ ꯊꯦꯡꯅ ꯍꯜꯂꯛꯀꯅꯨ ꯅꯪꯅ ꯊꯦꯡꯅ ꯍꯜꯂꯛꯄꯗꯣ ꯏꯃꯥ ꯄꯥꯈꯠꯂꯤ ꯍꯣꯏ ꯏꯃꯥ ꯊꯕꯥꯁꯨ ꯆꯥꯛꯈꯨꯝꯗꯒꯤ ꯊꯣꯛꯈ꯭ꯔꯦ ꯊꯧꯕ ꯃꯥꯒꯤ ꯅꯨꯄꯤꯗ ꯌꯦꯡꯗꯨꯅ ꯍꯥꯏꯔꯛꯏ ꯅꯨꯄꯤ ꯑꯩꯈꯣꯏꯗꯤ ꯀꯩ ꯏꯟꯁꯥꯡ ꯊꯣꯡꯂꯦ ꯀꯥꯡꯁꯣꯏ ꯑꯣꯏꯅ ꯊꯣꯡꯂꯒꯦ ꯅꯨꯄꯥ ꯑꯗꯨꯒ ꯌꯣꯡꯆꯥꯛ ꯁꯤꯡꯖꯨ ꯑꯃꯒ ꯇꯧꯔꯒꯦ ꯅꯨꯄꯤ ꯈꯪꯗꯦ ꯅꯪꯅ ꯊꯣꯡꯕ ꯆꯥꯛ ꯏꯟꯁꯥꯡꯁꯦ ꯌꯥꯝ ꯍꯥꯎꯏ ꯀꯩꯒꯤꯅꯣ ꯅꯪꯅ ꯆꯥꯛ ꯏꯟꯁꯥꯡ ꯊꯣꯡꯕ ꯑꯁꯨꯛ ꯌꯥꯝ ꯍꯩꯔꯤꯁꯤ ꯊꯣꯏꯕꯤꯆꯥ ꯅꯣꯛꯇꯨꯅ ꯅꯨꯄꯥ ꯅꯪꯅ ꯆꯥꯅꯤꯡꯅ ꯆꯥꯕꯒꯤꯅꯤ ꯑꯗꯨ ꯅꯨꯄꯥ ꯄꯥꯕꯗꯣ ꯃꯁꯥ ꯌꯥꯝ ꯉꯝꯗꯦ ꯍꯥꯏꯅ ꯇꯥꯏꯌꯦ ꯍꯌꯦꯡꯗꯤ ꯄꯥꯕꯒꯤ ꯃꯅꯥꯛꯇ ꯉꯥꯏꯍꯥꯛꯇ ꯆꯠꯂꯨꯒꯦ ꯄꯥꯕꯕꯨ ꯃꯁꯥ ꯉꯝꯗꯦ ꯍꯥꯏꯕ ꯑꯗꯨꯗꯤ ꯅꯨꯄꯤ ꯍꯌꯦꯡꯁꯦ ꯑꯩ ꯊꯕꯛ ꯂꯦꯞꯂꯒꯦ ꯑꯗꯨꯒ ꯏꯕꯥꯅꯤ ꯄꯨꯟꯅ ꯆꯠꯂꯁꯤ ꯌꯥꯅꯤꯗ ꯅꯨꯄꯥ ꯑꯩ ꯑꯗꯨꯝ ꯆꯠꯂꯒꯦ ꯑꯁꯨꯝꯅ ꯃꯇꯩ ꯃꯅꯥꯎꯗꯨ ꯋꯥꯔꯤ ꯁꯥꯟꯅꯔꯝꯃꯤ ꯃꯊꯪꯒꯤ ꯅꯨꯃꯤꯠꯅꯤ ꯊꯣꯏꯕꯤꯆꯥ ꯏꯪꯈꯣꯜꯗ ꯄꯥꯟꯕ ꯃꯅꯥ ꯃꯁꯤꯡ ꯈꯔ ꯍꯦꯛꯇꯨꯅ ꯃꯄꯥꯝꯗ ꯂꯥꯛꯂꯝꯃꯤ ꯇꯣꯝꯆꯧ ꯃꯆꯥꯕꯨ ꯂꯥꯛꯄ ꯎꯕꯗ ꯍꯔꯥꯎꯅ ꯀꯧꯔꯛꯏ ꯆꯥꯇꯣꯝꯕꯤ ꯅꯪ ꯂꯥꯛꯂꯤꯗꯅ ꯆꯪꯉꯧ ꯀꯔꯤꯅꯣ ꯄꯨꯔꯛꯂꯤꯕ ꯃꯌꯥꯝꯁꯤꯅ ꯄꯥꯕ ꯑꯩꯈꯣꯏ ꯏꯪꯈꯣꯜꯗ ꯄꯥꯟꯕ ꯃꯅꯥ ꯃꯁꯤꯡ ꯈꯔ ꯄꯨꯔꯛꯄꯅꯤ ꯑꯗꯨ ꯄꯥꯕ ꯍꯛꯆꯥꯡꯗꯨꯁꯨ ꯌꯥꯝꯅ ꯁꯣꯟꯅ ꯎꯔꯦ ꯄꯥꯕꯕꯨ ꯆꯥꯛ ꯏꯁꯤꯡꯒ ꯅꯤꯡꯊꯤ ꯅꯨꯡꯉꯥꯏꯅ ꯆꯥꯗ꯭ꯔꯕ꯭ꯔꯥ ꯍꯟꯗꯛꯇꯤ ꯆꯥꯕ ꯊꯛꯄ ꯀꯌా ꯌꯥꯗꯦ ꯄꯥꯕ ꯌꯨꯝꯁꯤꯗ ꯄꯥꯕ ꯅꯇꯣꯝꯇ ꯂꯩꯕꯗꯣ ꯅꯁꯥ ꯅꯨꯡꯉꯥꯏꯇꯦ ꯄꯥꯕꯅ ꯌꯥꯔꯗꯤ ꯑꯥꯗ ꯑꯣꯏꯅ ꯄꯨꯟꯅ ꯂꯩꯔꯁꯤ ꯅꯌꯥ ꯅꯨꯄꯥꯅꯁꯨ ꯄꯥꯕꯕꯨ ꯑꯥꯗ ꯂꯩꯍꯜꯂꯁꯦꯅ ꯍꯥꯏꯕ ꯀꯨꯏꯔꯕꯅꯤ ꯌꯥꯅꯤꯗ ꯏꯄꯥꯁꯤꯗ ꯁꯨꯝ ꯂꯩꯒꯦ ꯇꯥꯟꯖꯥꯗꯨꯗ ꯊꯣꯏꯅꯨꯒ ꯊꯝꯕꯥꯜꯒꯁꯨ ꯂꯥꯛꯂꯝꯃꯤ ꯃꯈꯣꯏ ꯑꯅꯤꯗꯤ ꯁꯅꯥ ꯂꯨꯄꯥ ꯑꯔꯩꯕ ꯃꯈꯩ ꯁꯤꯖꯤꯟ ꯆꯥꯁꯤꯟꯗꯨꯅ ꯐꯤꯔꯣꯜ ꯑꯇꯥꯡꯕ ꯁꯦꯠꯇꯨꯅ ꯂꯥꯛꯏ ꯇꯣꯝꯆꯧ ꯃꯆꯥ ꯑꯅꯤ ꯂꯥꯛꯄ ꯎꯕꯗ ꯍꯔꯥꯎꯅ ꯅꯕꯥꯅꯤꯁꯨ ꯂꯥꯛꯂꯤꯗꯅ ꯊꯣꯏꯅꯨꯅ ꯍꯣꯏ ꯄꯥꯕ ꯑꯩꯅ ꯄꯥꯕꯒꯤ ꯆꯥꯅꯕ ꯑꯍꯥꯎ ꯑꯊꯨꯝ ꯃꯌꯥꯝ ꯑꯃ ꯂꯩꯔꯛꯄꯅꯤ ꯊꯝꯕꯥꯜꯁꯨ ꯄꯥꯕ ꯑꯩꯁꯨ ꯄꯥꯕꯅ ꯌꯥꯝꯅ ꯄꯥꯝꯖꯕ ꯁꯔꯦꯡꯗꯣ ꯑꯆꯧꯕ ꯑꯃ ꯈꯜꯂꯒ ꯂꯩꯔꯛꯄꯅꯤ ꯀꯔꯤꯒꯤ ꯂꯩꯔꯛꯂꯤꯕꯅꯣꯅꯦ ꯑꯔꯦꯝꯕꯗ ꯁꯦꯜ ꯇꯤꯡꯅꯕ ꯂꯥꯛꯑꯣ ꯆꯪꯉꯁꯤ ꯑꯁꯤ ꯍꯥꯏꯗꯨꯅ ꯆꯪꯃꯤꯟꯅꯔꯛꯏ ꯊꯝꯕꯥꯜꯅ ꯑꯇꯣꯝꯕꯤ ꯀꯩꯅꯣ ꯅꯪꯕꯨ ꯅꯐꯤ ꯅꯔꯣꯜꯗꯣ ꯈꯔ ꯅꯥꯟꯅ ꯂꯥꯛꯄ ꯌꯥꯗ꯭ꯔꯣ ꯅꯅꯥꯁꯨ ꯅꯉꯛꯁꯝꯁꯨ ꯏꯍꯥꯡ ꯍꯥꯡꯉꯤꯗꯨꯅ ꯀꯩꯒꯤꯅꯣ ꯅꯪꯒꯤ ꯄꯥꯕꯅ ꯍꯥꯞꯄꯤꯈꯤꯕ ꯁꯅꯥꯒ ꯂꯤꯛꯀꯗꯨꯅ ꯀꯔꯥꯏ ꯊꯝꯈ꯭ꯔꯒꯦ ꯍꯥꯏꯕꯅꯤꯗ ꯇꯣꯝꯆꯧꯅ ꯌꯥꯔꯦ ꯁꯤꯇꯣ ꯏꯃꯨꯡꯗ ꯆꯪꯂꯁꯤ ꯂꯥꯛꯑꯣ ꯏꯄꯥ ꯉꯥꯁꯤ ꯁꯦꯝꯂꯨꯔꯒꯦ ꯅꯣꯏ ꯑꯍꯨꯝ ꯆꯥꯛꯈꯨꯝꯗ ꯆꯪꯉꯣ ꯆꯥꯛ ꯊꯣꯡꯅꯕ ꯇꯧꯔꯨꯔꯣ ꯊꯣꯏꯅꯨꯅ ꯕꯥꯕꯥ ꯆꯥꯛꯇꯨꯗꯤ ꯑꯩꯈꯣꯏ ꯑꯇꯣꯝꯕꯤ ꯃꯥꯏ ꯊꯣꯡꯖꯔꯁꯅꯤ ꯃꯥꯅ ꯊꯣꯡꯕꯅ ꯍꯥꯎꯋꯦꯕ ꯍꯣꯏ ꯄꯥꯒꯤ ꯊꯣꯏꯕꯤꯆꯥ ꯅꯪꯅ ꯈꯔ ꯊꯣꯡꯂꯨꯔꯣ ꯍꯣꯏ ꯕꯥꯕꯥ
Thoibi sasu mapi marol adu hongdokduna chakhumda sangduna sak thomlami asumna numittuma makoi puna harau chak atubu saminarami Thoibi sa numit tadringaida mapada satlagi hairamduna satki thoinuga thambalgadi lehori Thoibi sa na mayumda halakpada manemna ingkol ising sairibadu Thoibi sa na urami manemgi manakta sangduna asumna hai Ima kaigi ising sairino ai halaklaga atum chaiba yabaduda thambiramo namau fi honglurga sairage Yarida ima adum sairage ima waramlani pothazaro wadi ima ai saige ima potharaga leibi asi haiduna Thoibi sadu mafi hongba imungda sangki thaba mamongna sangki bodu yengduna madom asumna haizai aigi mausia phason thokna phakreda leikai sida aigi maugumbi nupidi yaude Thoibi sa so mafi hongba loiduna mapana thoklai Thoibi sa na ising adu sairami Matam khara haukhre nomagi numitni thobadu umangdo uyan musatpada una nanduna yamna thina soplami Mabu phanaba layengbada sil yamna sangani haibadagi Thoibi sa do masi ahal thambalgi manakta laklami Thoibi sa mapana leptuna masibu kausai thambal su taraduna imungdagi thoklai thambal manaw nupibu ubada asumna hairei nang disida kaidoba laiba lakhe hairasu napi na roldo khara phasaba setuna lakpa yadro Thoibi sa masu masena hairakliba wa aduda ikaibadi phawrami Iche nanaw nupado umangdo uyan musatpada una nanduna yam thina sokle layengmana sil khara saklani haidana hai isigi silga leibra haidana hangge haidana nanaw lakmani karaidigi silno silga leite tombi nang khara tuna sakrosa leiminariba mau mayam sigi mamangda nangbune aigi pokminabi inaw nupina haibada ai kaise adun thuna satla tombi Hareji ai satlage Asi haiduna Thoibi sa do wakhal nungaitana satkirami Thoibi sa masi yaimagi mayumda amuk laklami Thoinu su imungdagi thoklai Thoinu manaw nupi Thoibi sa bu ubada haraubadi lairadana hainadabagi maong masiladu paithoktuna Atombia nangdi kaidauba laiba Thoibi sa masida yengduna Chihai aise isi haida selga leibra haidana hangge haidana lakpani isi haigi sel leiradi nanaw matam khradang sisinagi amuk yamtuna singlaki Karaidagi selnuda tombi Kutsida sil sigi imta paide Ngarang lau sangam mari lau bagine sel loina thidokre isi haisu sel leiti hairabanina nanaw amuk satlagi Hoi chalo ado tombia matung manaw sel ni balakano isi migi mamangdi yamni kai Hoi chi Asi hairamduna Thoibi sa do satkirami Thoibi sa wakhal khanduna lambida sum laklami Karino aina husik tawgadabase Si sogi si haigasu sel leiti hairei Aibu pahabada hangsirane Pahabada hanglaroigi Ahal oiraba pahababu awaba piba sumni Ai nupini Thabakkana suduna sel tanduna ipuroibu phanaba layengani Numit asidagi Thoibi sa aphangba thabak suduna yum purami Mapuroibagi layengnabani haiduna sel khara sutung silami Nong kana suba ahing amadani Thoibi sa chak kana thongli Tanjaduna mamang thongdu kana thilai Thoibi sa su kana laklibano khanduna thong aduba hanglami Thong aduba hangduna yenglubadadi masa pumba nongna sotlaba ahal nupama leptuna leirami Thoibi sa ahal naduba ubada Baba nahakpa kanano nong marak asida aikhoida lakpabu kari leibage ahal nadu ingmana masadu thak yengni Isa manbi ai si sakni bani ai gidi yumsu leite ukhong wakhongda leibani Isa manbi ai sak yamna lami aibu sak khazikta pizauba ngarangdagi karimata sarakchi Thoibi sa ahal nadugi matau adubu uraga nungsiba poklami Baba imong doina sangnasi Babagi pirol adusu lokni sotli Nasa baba na hongdoknaba pirol hana puzaraki Asi haiduna thoisna na ahal aduda hongdoknaba kuday amapuduna lai Ahal adusu kuday adubu hongdoi thoisna ahal aduna innaba haiduna pi arumbam pirami Ahal adubu imungdu pusinduna maitik halami Saksu loiraduna magi sak saruk adu ahal aduda pizabirami Numit aduma Thoibi sa chara hilami Thoibi sa na ahal adubu ahing adubadi makhoigida leknaba haimanbadagi leklami Mathangi numit ni ahal adu satnaba thoklai ahal adu Thoibi sa da yengduna Samanbi Nanggumna puksil saubi ipa amuktasu thengnatri Sigi khamen pambi asi lausilo Masi natana ipagidi isada piningai amata leite
Thoibi sasu ahal aduna pirakliba khamen pambi adu laurami ahal adusu satri Thoibi sana khamen pambi adubu mafam saba ama yengduna thazilami Thoibi sa thaba inkhang loisinba loiduna thabak suba amuk satkirami thaba masanupada sumna hai imausi aikhoigi hotnabada yamna wazarabani thauba nungaitana haire ima ai sibu hingbuda kanaribro ai leina aigi nupina thabak suba satuna imung puri ima ai si hingduna leirubagi kanaba karisu leitri thaba nungaitana adumna haiganu ima nungaiti karigino isana pukning atuk sonthariba aikhoigisu isor leiribasidi isor aikhoigi awabasi soiduna ubigani asi haiduna mama masani wari sanarami Thoibi sasu sengkhra waladuna mayumda halai thaba waita sinduna leirami thaba mamau ubada mawa nang halakledana hoima waidoi tasilage yare ima adum tasilage nang suwaramani kayak pothazaru ima numidangdi kai sang thongzauge ima gidi iyada yai nangna thongningba ma thong ima adudi hangam moina thonglagi aduga yungsak singju ma tawnaba hoi tawsat Thoibi sadu inkholda insang hekpu sanglai Thoibi sana hangam do hekpa loiduna onthorakpada mana tharamba khamen adu panduna leirami madu ubada Thoibi sadu yamna ngaklami hena ngaklibadi khamen pambi aduda paliba khamen sing adu sanagi khamel ngakta oirami Thoibi sa manembu tanaba kaurami thabasu pakatna senthoraktuna mawa kaidaurage nangbo ma yengudu aina tharamba khamen pambi se sanagi khamen pali yengoi ma Thabasu mamauna makut thilibadu yengi Thabasu oiramliba matawa duda ngakpa phaurammi hoine khamen pambi asida palibasidi sanagi khameni ne mawa sanagi khamen singsi loina hi hayeng konsangna puduna sana sengbra sengdabra haibadu yengnanaba hoima Thoibi sana sanagi khamen singadu loina heklami asumna mani mamausu imungde sangkirami mathangi numitni khamen pambidu sanagi khamen amuk panduna leirami Madubada Thoibi saga thabagadi yamna ngaklami thabana sanagi khamel ama puduna konsangna satuna hanglami asengba sana oirami sana dubu kaithoklamduna thaba sen mayam ama puduna laklami thabadu harau mayumda halaklami thaba mamaubu kaurami Thoibi sasu taraduna mapanda thoklai Thoibi sasu khangningna ima kay hairaklage thaba harauna mawa Imana konsangna puduna hangbada asengba sana oirami imana sanagi khamendo kaithoklami tu urabra sel mayamse Thoibi sa manemgi wadu tabada yamna haraurami Thoibi sa manemda asumna hai ima numit aduda khamen piramba ahalada aikhoibu sangyeng tawnaba taibang sema mapu mahakna thabirakpa soidana oiramgani imaugi puksil sengba minungsi leibana tawadu ubada sanagi khamen pambi si piramba soidana oigani ima peli nangbu ima oina phangjaba asumna mani mamau anidu wari sanarami numit asidagi Thoibi sagi imung yamna nungaina leirami thaubasu makhong adu pharami somdana thoinuga thambalgadu yamna warami saningai leitraduna charai henbasu yaurami nongmadi thoinuga thambalgadu igaigi thadokduna manau nupi Thoibi sagi manakta laklami Thoibi sana hoigi yumlei kaire adubu ubada masin manau anidu amana amada yengnei thoinuna thambalda sisobi ikoi Thoibi sadubu leibu udi amuta kau hoi isi kauke thambal imunglomda onsinduna manau nupi atombi bu tanaba kaurami Thoibi sa sumina kaubagi makhol tabaduda mapanda thoklai masi ani oiduna leirambaduda Thoibi sa harauna sisobi siyai nakhoi lairo nau imungda sangsi Thambalga thoinugadu manau nupigi matawaduda makhoina tawkibaduga masa matomta ikaibasu phaurami thambalna atombi aikhoi sanglaroigi isena laklibase adaigi nate nakhoina taido yamna kanna nahantuna lei nangi silga leirabadi kitapiyu haige haiduna lakpani sisobi itaibu nare haiba haidi itai nai haiba khangludri thoinusu atombi isi sunangondagi sil khasik thangi haiduna lakpani nakhoina taina karbar tawrini haiduna tawbada toina mangni saningai thakningai leitadana yamna wari sisobi siyai yakta leibiramu ai imungdamta sanglukigi
ꯑꯁꯤ ꯍꯥꯏꯗꯨꯅ ꯊꯣꯏꯕꯤꯆꯥꯗꯨ ꯏꯃꯨꯡꯗ ꯆꯪꯈꯤ꯫ ꯉꯥꯏꯍꯥꯛ ꯂꯩꯕꯒ ꯃꯈꯨꯠꯇ ꯁꯦꯜ ꯈꯔ ꯄꯥꯏꯗꯨꯅ ꯊꯣꯛꯂꯛꯏ꯫ ꯊꯣꯏꯕꯤꯆꯥ ꯃꯁꯤ ꯑꯍꯜꯗ ꯁꯦꯜ ꯈꯔ ꯄꯤꯗꯨꯅ, "ꯏꯆꯦ, ꯁꯤ ꯍꯥꯟꯅ ꯄꯥꯏꯔꯣ, ꯅꯅꯥꯎ ꯍꯣꯔꯦꯟ ꯑꯃꯥꯏꯕ ꯑꯃ ꯄꯨꯔꯒ ꯅꯅꯥꯎ ꯅꯨꯄꯥꯒ ꯂꯥꯛꯀꯦ." ꯊꯣꯏꯕꯤꯆꯥ ꯃꯁꯤ ꯌꯥꯏꯃꯗ ꯑꯃꯨꯛ ꯑꯣꯟꯁꯤꯟꯗꯨꯅ, "ꯏꯆꯦ ꯌꯥꯏ, ꯏꯆꯦ, ꯁꯤꯒꯤ ꯁꯦꯜꯁꯤꯅ ꯏꯇꯩꯗꯣ ꯑꯅꯧꯕ ꯀꯔꯕꯥꯔ ꯑꯃ ꯍꯧꯍꯜꯂꯣ, ꯋꯥꯠꯂꯁꯨ ꯅꯅꯥꯎꯗ ꯍꯥꯏꯔꯛꯑꯣ." ꯊꯣꯏꯕꯤꯆꯥꯒꯤ ꯃꯇꯧ ꯑꯗꯨꯗ ꯊꯝꯕꯥꯜꯒ ꯊꯣꯏꯅꯨꯒꯗꯨ ꯌꯥꯝꯅ ꯅꯤꯡꯉꯝꯂꯝꯗꯦ꯫ ꯂꯥꯟꯗꯕ ꯊꯣꯏꯁꯅꯥꯗꯤ ꯌꯥꯝꯅ ꯅꯨꯡꯉꯥꯏꯅ ꯄꯥꯟꯈꯤ꯫ ꯃꯇꯝ ꯈꯔꯒꯤ ꯃꯇꯨꯡ ꯃꯆꯥꯅꯨꯄꯥ ꯑꯃꯁꯨ ꯐꯪꯖꯈꯤꯔꯝꯃꯤ꯫